ꯃꯣꯃꯤꯟꯁꯤꯅ ꯃꯥꯒꯤ ꯀꯕꯔꯁꯤꯗ ꯆꯠꯂꯦ꯫ ꯑꯗꯨ ꯑꯣꯏꯇꯥꯔꯒꯗꯤ ꯃꯥꯒꯤ ꯀꯕꯔꯁꯤꯗ ꯊꯥꯡ ꯊꯕꯛꯑꯒ ꯐꯔꯤꯁꯇꯥ ꯂꯥꯛꯑꯅꯦꯕ꯫ ꯑꯗꯨꯒ ꯀꯕꯔꯁꯤꯗ ꯃꯥꯁꯤ ꯍꯧꯒꯠꯍꯜꯂꯒ ꯐꯝꯍꯟꯒꯅꯤ꯫ ꯑꯗꯨꯒꯤ ꯃꯇꯨꯡ ꯑꯗꯨꯗ ꯑꯩꯈꯣꯏ ꯉꯔꯥꯡ ꯍꯥꯏꯗꯅ, ꯍꯦꯛ ꯀꯕꯔꯁꯤꯗ ꯊꯥꯡ ꯊꯔꯝꯕꯒ ꯐꯔꯤꯁꯇꯥ ꯑꯅꯤꯁꯤ ꯂꯥꯛꯀꯅꯦꯕ꯫ ꯑꯗꯨ ꯐꯔꯤꯁꯇꯥ ꯑꯅꯤꯁꯤ ꯂꯥꯛꯑ ꯃꯇꯨꯡ ꯃꯥꯁꯦ ꯍꯧꯒꯠꯍꯜꯂꯦꯗꯅ, ꯍꯧꯒꯠꯍꯜꯂ ꯃꯇꯨꯡꯁꯤꯗ ꯉꯁꯥꯏꯒꯤ ꯃꯥꯒꯤ ꯁꯥꯊꯤꯁꯤꯡꯁꯤꯅ ꯃꯥꯁꯤ ꯐꯨꯝꯖꯤꯜꯂꯝꯃꯒ ꯍꯟꯈꯤꯕꯒꯤꯁꯤ, ꯁꯤꯁꯤꯡꯁꯤꯒꯤ ꯑꯩꯈꯣꯏꯒꯤ ꯆꯠꯄꯒꯤ ꯈꯣꯟꯖꯦꯜꯁꯦ ꯁꯤ ꯐꯥꯎꯕ ꯇꯥꯔꯒ ꯂꯩꯍꯧꯏ ꯍꯥꯏꯕꯗꯨꯅꯤ ꯍꯥꯏꯅꯤꯡꯉꯤꯁꯦ꯫ ꯑꯗꯨꯒꯤ ꯃꯇꯨꯡ ꯑꯗꯨꯗ ꯍꯪꯉꯤꯃꯦꯕ, "ꯅꯪꯒꯤ ꯃꯄꯨ ꯀꯅꯥꯅꯣ? तेरा रब कौन है? ꯅꯪꯒꯤ ꯃꯄꯨ ꯀꯅꯥꯅꯣ? ꯅꯪꯒꯤ ꯗꯤꯟ ꯀꯔꯤꯅꯣ? ꯑꯃꯁꯨꯡ ꯅꯪꯒꯤ ꯅꯕꯤ ꯁꯜꯂꯜꯂꯥꯍꯨ ꯑꯂꯩꯍꯤ ꯋꯁꯜꯂꯝ ꯀꯅꯥꯅꯣ?" ꯁꯤꯅꯦ꯫ ꯑꯗꯨꯗ ꯈꯨꯝꯃꯛꯀꯗꯧꯔꯤꯁꯦ, "ꯑꯩꯒꯤ ꯑꯜꯂꯥꯍ, ꯑꯩꯒꯤ ꯃꯄꯨꯗꯤ, ꯑꯩꯒꯤ ꯔꯕ ꯃꯄꯨ ꯑꯜꯂꯥꯍ ꯇꯥꯂꯥꯅꯤ, ꯑꯩꯒꯤ ꯗꯤꯟꯗꯤ ꯏꯁꯂꯥꯝꯅꯤ, ꯑꯩꯒꯤ ꯏꯁꯂꯥꯝ ꯍꯥꯏꯔꯤꯁꯤ ꯑꯩꯒꯤ ꯗꯤꯟꯅꯤ, ꯑꯃꯁꯨꯡ ꯃꯨꯍꯝꯃꯗ ꯁꯜꯂꯜꯂꯥꯍꯨ ꯑꯂꯩꯍꯤ ꯋꯁꯜꯂꯝꯁꯤ ꯑꯩꯒꯤꯗꯤ ꯅꯕꯤꯅꯤ" ꯁꯤꯅꯦꯕ꯫ ꯑꯗꯨꯗ ꯐꯔꯤꯁꯇꯥꯁꯤꯡꯁꯤꯅ ꯍꯥꯏꯒꯅꯤ, ꯑꯜꯂꯥꯍ ꯇꯥꯂꯥꯅ ꯅꯍꯥꯛꯄꯨ ꯗꯨꯅꯤꯌꯥꯗ ꯂꯩꯔꯤꯉꯩꯗꯁꯨ ꯐꯖꯅ ꯊꯝꯃꯛꯏ, ꯁꯥꯕꯤꯠ ꯀꯗꯃꯤꯒꯤ ꯁꯥꯠꯇ, ꯑꯗꯨꯒ ꯍꯧꯖꯤꯛꯁꯨ ꯌꯥꯝꯅ ꯅꯨꯡꯉꯥꯏꯅ ꯅꯪ ꯇꯨꯝꯈ꯭ꯔꯣ ꯁꯤꯅꯦꯕ ꯍꯥꯏꯔꯤꯁꯦ꯫ ꯑꯇꯣꯞꯄ ꯑꯌꯥꯠ ꯑꯃꯗ, ꯑꯌꯥꯠ ꯍꯗꯤꯁ ꯑꯃꯗ ꯂꯥꯛꯏꯗꯅ ꯀꯔꯤꯅ? ꯑꯩꯈꯣꯏꯒꯤ ꯑꯍꯥꯟꯕ ꯑꯍꯤꯡꯗ ꯒꯣꯏꯅꯥꯁꯤꯅ ꯇꯨꯝꯃꯤꯕ ꯑꯗꯨꯃꯥꯏꯅ ꯇꯨꯝꯃꯨ ꯁꯤꯅꯤ ꯍꯥꯏꯔꯤꯁꯦ꯫ ꯑꯍꯥꯟꯕ ꯑꯍꯤꯡꯗ ꯒꯣꯏꯅꯥꯁꯤꯅ ꯀꯔꯤꯝꯇ, ꯑꯍꯥꯟꯕ ꯑꯍꯤꯡꯁꯤꯗꯗꯤ ꯀꯔꯤꯝꯇ ꯍꯥꯏꯕꯤꯗꯦꯕ꯫ ꯅꯍꯥꯟꯁꯨ ꯍꯥꯏꯈ꯭ꯔꯦꯗꯅ, ꯃꯄꯥꯟ ꯂꯝꯒꯤ ꯁꯤꯁꯇꯦꯝꯗꯣ꯫ ꯅꯨꯃꯤꯠ 10ꯅꯤ ꯐꯥꯎꯁꯤ ꯃꯈꯣꯏꯗꯤ ꯀꯔꯤꯝ ꯊꯕꯛ ꯁꯨꯍꯟꯗꯦ, ꯄꯥꯏꯍꯟꯗꯦꯕ꯫ ꯃꯅꯤꯄꯨꯔꯒꯤꯅ ꯈꯦꯠꯅꯩꯌꯦꯕ꯫ ꯃꯅꯤꯄꯨꯔꯒꯤꯗꯤ ꯑꯍꯥꯟꯕ ꯑꯍꯤꯡꯗꯒꯤ ꯊꯕꯛ ꯃꯔꯝ ꯑꯣꯛꯄ ꯇꯥꯟꯅꯈꯤꯗꯧꯔꯤꯃꯦꯕ꯫ ꯑꯁꯨꯝ ꯃꯄꯥꯟ ꯂꯝꯗꯗꯤ ꯅꯨꯃꯤꯠ 10ꯅꯤꯁꯤ ꯀꯔꯤꯝꯇ ꯍꯥꯏꯗꯦꯕ꯫ ꯑꯗꯨ ꯀꯣꯟꯅ ꯑꯗꯨꯒꯤ ꯑꯃꯨꯛꯀ ꯀꯔꯤꯁꯦ, ꯔꯤꯖꯜꯁꯦ, ꯐꯠꯇꯕ ꯔꯤꯖꯜ ꯐꯪꯉꯦꯕ꯫ ꯅꯨꯃꯤꯠ 10ꯅꯤꯁꯦ ꯍꯩꯅꯈ꯭ꯔꯦ, ꯊꯕꯛ ꯇꯧꯍꯟꯗꯕꯤ, ꯑꯗꯨꯅ ꯑꯗꯨꯝ ꯐꯝꯃꯒ ꯂꯩꯊꯣꯛꯄꯤ ꯃꯌꯥꯝ ꯑꯃ ꯌꯥꯎꯔꯤꯃꯦꯕ꯫ ꯑꯗꯨꯅꯦꯕ ꯂꯩꯔꯤꯁꯤꯀꯣ꯫ ꯅꯨꯃꯤꯠ 10ꯅꯤ ꯐꯥꯎꯁꯤ ꯃꯨ ꯗꯤꯈꯥꯏꯒꯤꯅꯦꯅ ꯃꯤꯁꯤꯡꯁꯤ ꯂꯥꯛꯀꯗꯧꯔꯤꯃꯦꯕ ꯌꯦꯡꯕ, ꯄꯩꯁꯥ ꯄꯨꯔꯒ꯫ ꯃꯥꯁꯤ ꯌꯦꯡꯕ꯫ ꯑꯗꯨꯒ ꯃꯃꯥꯏ ꯌꯦꯡꯕꯒꯤ ꯄꯩꯁꯥ ꯄꯤꯔꯝꯃꯒ ꯆꯠꯈꯤꯗꯧꯔꯤꯃꯦꯕ꯫ ꯑꯩꯈꯣꯏꯒꯤꯁꯨ, ꯑꯩꯈꯣꯏꯅ ꯅꯨꯄꯥꯁꯨ ꯌꯦꯡꯕ ꯂꯥꯛꯏꯃꯤ, ꯑꯩꯈꯣꯏꯁꯨ ꯏꯃꯥꯟꯅꯕꯒꯤꯅꯤ, ꯆꯠꯂꯨꯏ, ꯌꯦꯡꯉꯨꯏ, ꯄꯩꯁꯥ ꯄꯤꯔꯨꯏ ꯍꯥꯏꯕꯒꯤ ꯋꯥꯔꯤ ꯍꯥꯏꯈ꯭ꯔꯦꯀꯣ꯫ ꯑꯗꯨꯒꯤ ꯃꯇꯨꯡ ꯑꯗꯨꯗ ꯇꯨꯝꯃꯣ, ꯀꯌꯥꯃꯠ ꯐꯥꯎꯕ꯫ ꯀꯗꯥꯏꯗ? ꯁꯤ ꯑꯂꯃꯦ ꯕꯔꯖꯈ ꯀꯧꯋꯦꯕ꯫ ꯁꯤꯔꯕ ꯃꯇꯨꯡꯗ ꯀꯌꯥꯃꯠ ꯐꯥꯎꯒꯤ ꯂꯦꯟꯒꯗꯣꯏ ꯄꯨꯟꯁꯤꯁꯦ ꯑꯂꯃꯦ ꯕꯔꯖꯈ꯫ ꯁꯤꯒꯤꯁꯤꯗ ꯑꯐꯕ ꯃꯤꯗꯨꯗꯤ ꯇꯨꯝꯈꯤꯗꯧꯔꯤꯃꯦꯕ꯫ ꯀꯌꯥꯃꯠꯀꯤ ꯅꯨꯃꯤꯠꯁꯦ ꯍꯦꯛ ꯌꯧꯕ ꯃꯇꯝꯗ ꯍꯧꯒꯠꯂꯛꯑꯅꯤꯗꯅ, ꯍꯧꯒꯠꯂꯛꯄ ꯃꯇꯝꯗ ꯑꯩꯅ ꯇꯨꯝꯈ꯭ꯔꯤꯁꯤ ꯁꯦꯀꯦꯟ ꯀꯌꯥꯝꯅꯣ ꯍꯥꯏꯔꯛꯀꯅꯤ꯫ ꯁꯦꯀꯦꯟ ꯈꯔ ꯈꯛꯇꯅꯤ, ꯃꯤꯀꯨꯞ ꯈꯔ ꯈꯛꯇꯅꯤ ꯍꯥꯏꯅ ꯍꯥꯏꯔꯛꯀꯅꯤ꯫ ꯍꯂꯥꯡꯀꯤ ꯆꯍꯤ ꯑꯗꯨꯛ ꯌꯥꯝꯕꯗꯨ ꯌꯦꯡꯉꯨ, ꯑꯜꯂꯥꯍꯅ ꯀꯌꯥꯝ ꯐꯖꯅ ꯇꯨꯝꯍꯟꯕꯒꯦ ꯍꯥꯏꯕꯁꯤ꯫ ꯑꯗꯨꯏꯗꯨꯒ ꯐꯠꯇꯕ ꯃꯤ ꯑꯣꯏꯔꯒꯅ ꯐꯠꯇꯕꯒꯤ ꯑꯖꯥꯕ ꯏꯂꯥꯍꯤꯗ ꯑꯗꯨꯝ ꯂꯩꯗꯧꯔꯤꯃꯦꯕ ꯀꯣ꯫ ꯑꯗꯨꯒ ꯃꯤꯁꯗꯥꯛ ꯑꯃꯅ ꯀꯔꯤꯅꯣ ꯍꯥꯏ ꯃꯇꯝꯗ, ꯑꯗꯨꯒ ꯀꯔꯤꯒꯨꯝꯕ ꯀꯥꯐꯤꯔ ꯑꯃꯁꯨꯡ ꯃꯨꯅꯥꯐꯤꯛ ꯑꯣꯏꯔꯝꯃꯦꯅꯦ, ꯑꯗꯨ ꯑꯣꯏꯇꯥꯔꯒꯗꯤ ꯀꯕꯔꯁꯤꯗ ꯆꯠꯄ ꯃꯇꯝꯗ ꯐꯔꯤꯁꯇꯥꯁꯤꯅ ꯍꯪꯒꯅꯤ, "ꯅꯪꯒꯤ ꯃꯄꯨ ꯀꯅꯥꯅꯣ? ꯅꯪꯒꯤ ꯗꯤꯟ ꯀꯔꯤꯅꯣ? ꯅꯪꯒꯤ ꯅꯕꯤ ꯀꯅꯥꯅꯣ?" ꯑꯗꯨꯒꯤ ꯃꯇꯨꯡꯗꯨꯗ ꯖꯋꯥꯕꯇ ꯍꯥꯏꯒꯗꯧꯔꯤꯁꯦ, "ꯅꯍꯤ ꯖꯥꯟꯇꯥ" ꯁꯤꯅꯤ꯫ ꯄꯥꯎꯈꯨꯝꯗ "ꯅꯍꯤ ꯖꯥꯟꯇꯥ" ꯍꯥꯏꯔ ꯃꯇꯨꯡꯁꯤꯗ ꯃꯥꯅ ꯍꯥꯏꯒꯗꯧꯔꯤꯁꯤ, "ꯑꯣ, ꯅꯪꯗꯤ, ꯅꯈꯣꯏꯗꯤ, ꯅꯪꯗꯤ ꯁꯤꯒꯤ ꯁꯋꯥꯜ ꯑꯃꯁꯨꯡ ꯖꯋꯥꯕꯁꯦ ꯁꯤꯒꯤ ꯃꯇꯥꯡꯗ ꯁꯨꯈꯪꯁꯨ ꯈꯪꯉꯣꯏ" ꯁꯤꯅꯦꯕ꯫ ꯑꯗꯨꯒꯤ ꯃꯇꯨꯡ ꯑꯗꯨꯗ ꯂꯨꯡꯊꯪ ꯑꯆꯧꯕ ꯑꯃ ꯄꯨꯊꯣꯔꯛꯀꯅꯤꯌꯦ꯫ ꯁꯤꯒꯤ ꯂꯨꯡꯊꯪꯁꯤꯅ ꯃꯉꯣꯟꯗꯅꯤ ꯌꯩꯒꯗꯧꯔꯤꯁꯤ꯫ ꯁꯤꯒꯤ ꯂꯨꯡꯊꯪꯁꯤꯒꯤ ꯌꯩꯕꯒꯤ ꯚꯣꯀꯦꯟꯁꯦ, ꯈꯣꯟꯖꯦꯜꯁꯦ, ꯖꯃꯤꯟ ꯑꯃꯁꯨꯡ ꯑꯥꯁꯃꯥꯟꯒꯤ ꯃꯔꯛꯁꯤꯗ ꯂꯩꯔꯤꯕ ꯖꯤꯟ ꯑꯃꯁꯨꯡ ꯏꯟꯁꯥꯟꯒꯤ ꯑꯇꯣꯞꯄꯗ ꯖꯤꯕ ꯄꯥꯟꯕ ꯈꯨꯗꯤꯡꯃꯛꯅ ꯇꯥꯏꯌꯦ꯫ ꯏꯟꯁꯥꯟ, ꯖꯃꯤꯟ ꯑꯃꯁꯨꯡ ꯑꯥꯁꯃꯥꯟꯗ ꯂꯩꯔꯤꯕ ꯖꯤꯕ ꯄꯥꯟꯕ ꯈꯨꯗꯤꯡꯃꯛ ꯑꯁꯦ ꯏꯟꯁꯥꯟ, ꯖꯤꯟꯅꯥꯠꯀꯤ ꯑꯇꯣꯞꯄꯗ ꯂꯣꯏꯅꯃꯛꯅ ꯇꯥꯕ ꯐꯪꯉꯦꯕ꯫ ꯑꯗꯨꯅ ꯑꯩꯈꯣꯏꯅ ꯀꯕꯤ ꯀꯕꯤ ꯃꯔꯛ ꯃꯔꯛꯇ ꯀꯕꯔꯁꯇꯥꯟꯁꯤꯗ ꯁꯟ, ꯏꯔꯣꯏ ꯁꯤ ꯆꯪꯈꯤꯕ ꯃꯇꯝꯗ ꯍꯦꯛꯇ ꯈꯪꯉꯒ ꯄꯥꯏꯊꯣꯔꯛꯄ ꯌꯥꯎꯕꯅꯦ꯫ ꯅꯣꯏ ꯒꯦꯁ ꯇꯧꯕ꯭ꯔꯥ ꯇꯧꯗꯕ꯭ꯔꯥꯗꯤ ꯈꯪꯗꯦ꯫ ꯌꯦꯟꯁꯤ ꯆꯪꯉꯨꯔꯅꯤꯗꯅ, ꯑꯗꯨꯏꯗꯨꯒ ꯍꯦꯛꯇ ꯈꯣꯡꯉꯒ ꯂꯥꯎꯔꯒ ꯄꯥꯏꯊꯣꯔꯛꯄꯒ ꯌꯥꯎꯕꯅꯦ꯫ ꯑꯗꯨꯏ ꯄꯣꯠꯇꯣ ꯃꯣꯏ ꯈꯪꯕꯒꯤꯅꯦꯕ꯫ ꯑꯗꯨꯒꯤ ꯃꯇꯨꯡ ꯑꯗꯨꯗ ꯁꯤꯗ ꯑꯃꯒ कब्र में जो कुछ गुज़रती है, ꯀꯕꯔꯒꯤ ꯃꯅꯨꯡꯁꯤꯗꯅꯦ जो भी ꯂꯥꯛꯀꯗꯧꯔꯤ ꯄꯣꯠꯁꯛꯁꯤ ꯀꯔꯤꯅꯣ ꯍꯥꯏꯕꯗꯨꯅꯤ꯫ ꯁꯤꯗ ꯍꯥꯏꯔꯦꯗꯅ, ꯃꯧꯠꯀꯤ ꯃꯇꯝꯁꯤ ꯍꯦꯛ ꯌꯧꯔꯛꯄ ꯃꯇꯝꯗ ꯃꯧꯠꯁꯤ ꯀꯔꯤ, ꯑꯩꯈꯣꯏꯒꯤ ꯃꯌꯤꯠꯁꯤꯅ ꯂꯥꯎꯕꯁꯦ, ꯁꯤꯒꯤꯁꯤ ꯏꯟꯁꯥꯟꯒꯤ ꯑꯇꯣꯞꯄꯗ ꯖꯥꯟꯗꯥꯔ ꯂꯣꯏꯅꯃꯛꯅ ꯇꯥꯏ ꯍꯥꯏꯔꯤꯃꯦꯕ꯫ ꯀꯔꯤꯒꯨꯝꯕ ꯏꯟꯁꯥꯟꯅ ꯇꯥꯔꯝꯂꯕ ꯑꯗꯨ ꯑꯣꯏ ꯇꯥꯔꯒꯗꯤ ꯃꯥꯁꯤ ꯈꯨꯗꯛꯇ ꯋꯥꯟꯊꯒꯗꯕꯅꯤ ꯁꯤꯅꯦꯕ꯫ ꯑꯗꯨꯏꯗꯨꯒ ꯆꯠꯄ ꯃꯇꯝꯗ ꯁꯤꯔꯦ, ꯁꯤꯔ ꯃꯇꯨꯡꯒꯤꯅꯤꯀꯣ꯫ ꯁꯤꯕꯁꯤꯗ ꯌꯦꯡꯉꯣ, ꯑꯩꯈꯣꯏꯅ ꯁꯣꯟꯕ ꯂꯥꯎꯕ ꯁꯤꯔꯝꯗꯥꯏ ꯃꯅꯥꯛꯁꯤꯗ ꯑꯅꯥꯕ ꯂꯣꯏꯔꯦꯁꯦ ꯍꯥꯏꯐꯦꯠ ꯑꯜꯂꯥꯍ ꯇꯥꯂꯥꯅ ꯂꯣꯏ ꯈꯪꯍꯜꯂꯤꯗꯅ꯫ ꯌꯥꯝ ꯐꯈ꯭ꯔꯕ ꯖꯥꯠꯅꯤ꯫ ꯍꯧꯖꯤꯛ ꯍꯥꯜ ꯍꯤꯗ ꯑꯩꯈꯣꯏꯒꯤ ꯏꯄꯨ ꯂꯩꯈꯤꯗ꯭ꯔꯦ ꯀꯣ꯫ ꯑꯗꯨꯃꯥꯏꯅ ꯑꯜꯂꯥꯍꯅ ꯑꯌꯥꯝꯕꯅ ꯈꯪꯍꯜꯂꯦꯕ, ꯁꯤ ꯑꯅꯥꯕ ꯂꯣꯏꯔꯦ, ꯌꯧꯔꯛꯀꯗꯧꯔꯦ ꯍꯥꯏꯕꯁꯤ ꯆꯪꯁꯤꯟꯕꯤꯒꯗꯕꯅꯦ꯫ ꯑꯩꯈꯣꯏꯅ ꯈꯪꯉꯤꯕ ꯑꯩꯈꯣꯏꯅ, ꯚꯥꯏ, ꯃꯨꯁꯜꯃꯥꯟ ꯑꯃꯕꯨ ꯑꯩꯒꯤ ꯖꯔꯤꯌꯥꯗꯒꯤ ꯀꯂꯤꯃꯥꯒꯤ ꯁꯥꯠꯇ ꯆꯠꯈꯤꯕ ꯍꯥꯏꯕꯁꯦ ꯁꯤ ꯕꯣꯍꯣꯠ ꯕꯣꯍꯣꯠ ꯀꯥꯟꯅꯕꯅꯤ꯫ ꯑꯗꯨꯅ ꯆꯪꯁꯜꯂ ꯃꯇꯨꯡꯗ ꯃꯉꯣꯟꯗ ꯀꯂꯤꯃꯥꯒꯤ ꯇꯜꯀꯤꯟ ꯇꯧꯒꯗꯕꯅꯤ꯫ ꯀꯂꯤꯃꯥ ꯁꯣꯜꯂꯨ꯫ ꯁꯤꯔꯝꯗꯥꯏꯁꯤꯗꯅꯦ, ꯑꯗꯨꯒꯤ ꯄꯩꯁꯥꯒꯤ, ꯑꯗꯥꯒꯤ, ꯂꯝꯒꯤ, ꯇꯨꯒꯤ, ꯑꯗꯨ ꯌꯥꯕ ꯍꯣꯡꯗ꯭ꯔꯦ꯫ ꯇꯧꯒꯦ ꯍꯥꯏꯔꯒ ꯃꯃꯥꯡꯗ ꯂꯣꯏꯁꯤꯟꯈꯤꯕ꯫ ꯑꯗꯨꯒꯤ ꯃꯇꯝ ꯑꯗꯨꯗꯗꯤ ꯁꯨꯝꯅꯈꯛꯀꯤ ꯀꯂꯤꯃꯥ ꯁꯣꯟꯕ, ꯀꯨꯔꯥꯟ ꯁꯣꯟꯕ, ꯑꯌꯥꯠ ꯁꯣꯟꯕꯤꯕ, ꯁꯨꯔꯠ ꯁꯣꯟꯕꯤꯕ, ꯀꯂꯤꯃꯥꯒꯤ ꯇꯜꯀꯤꯟ ꯇꯧꯕꯤꯕ ꯃꯥꯕꯨ, ꯑꯗꯨ ꯁꯤ ꯂꯣꯏꯅ ꯇꯧꯒꯗꯕꯅꯦꯕ꯫ ꯅꯠꯇ꯭ꯔꯒꯗꯤ ꯁꯩꯇꯥꯟꯁꯤꯅ ꯆꯪꯉꯛꯑꯕ ꯃꯇꯨꯡꯗ ꯃꯦꯍꯅꯠ ꯇꯧꯋꯦꯕ꯫ ꯃꯦꯍꯅꯠꯁꯤ ꯀꯔꯝꯍꯥꯏꯅ ꯇꯧꯏ ꯌꯦꯡꯉꯨ꯫ ꯀꯔꯝꯍꯥꯏꯅ ꯇꯧꯕꯒꯦ ꯍꯥꯏꯕ ꯃꯇꯝꯁꯤꯗ, ꯁꯩꯇꯥꯟꯁꯤꯅ ꯃꯥꯒꯤ ꯃꯃꯥꯡꯗ ꯃꯃꯥ ꯃꯄꯥ ꯅꯠꯇ꯭ꯔꯒꯅ ꯑꯇꯣꯞꯄ ꯃꯥꯒꯤ ꯃꯔꯤ ꯃꯇꯥꯁꯤꯡ ꯂꯩꯈꯤꯗꯕꯁꯦ ꯁꯤꯒꯤꯁꯤ ꯁꯥꯔꯒꯅꯦ ꯂꯥꯛꯀꯗꯧꯔꯤꯁꯤ꯫ ꯌꯦꯡꯉꯨ, ꯏꯃꯥꯟꯁꯤ ꯀꯔꯥꯏ ꯈꯇ꯭ꯔꯥ, ꯀꯌꯥꯝ ꯈꯇ꯭ꯔꯥ ꯑꯣꯏꯕꯒꯦ ꯌꯦꯡꯉꯨ꯫ ꯁꯥꯔꯕ ꯃꯇꯨꯡꯁꯤꯗ, ꯑꯦ, ꯃꯃꯥ ꯁꯥꯔꯦꯅꯦ, ꯃꯃꯥ ꯂꯩꯈꯤꯗ꯭ꯔꯦ, ꯃꯃꯥ ꯁꯥꯔꯒ, "ꯑꯦ ꯏꯆꯥ, ꯑꯩꯗꯤ ꯌꯦꯡꯉꯨ, ꯀꯔꯤ ꯑꯣꯏꯅ ꯍꯥꯎ ꯑꯣꯜꯂꯒꯅꯦ ꯑꯩꯅ ꯁꯤꯔꯤꯁꯤ꯫ ꯑꯩ ꯍꯧꯖꯤꯛ ꯅꯨꯡꯉꯥꯏꯅꯅꯤ ꯂꯩꯔꯤꯁꯤ꯫ ꯅꯪꯁꯨ ꯍꯥꯎ ꯑꯣꯜꯂꯒ ꯂꯥꯛꯑꯣ", ꯁꯩꯇꯥꯟꯅꯅꯤ ꯍꯥꯏꯗꯧꯔꯤꯁꯤ꯫ ꯑꯗꯣ ꯃꯥꯒꯤ ꯏꯃꯥꯟꯁꯤꯅ ꯗꯨꯅꯤꯌꯥꯗ ꯂꯩꯔꯤꯉꯩꯁꯤꯗ ꯃꯥꯒꯤ ꯏꯃꯥꯟꯒꯤ ꯁꯥꯠꯇ ꯂꯩꯔꯝꯗ꯭ꯔꯕ, ꯌꯥꯝꯅ ꯅꯃꯥꯖꯨ ꯑꯃꯜ ꯏꯕꯥꯗꯠꯀꯤ ꯀꯔꯤꯝꯇ ꯋꯥꯈꯜ ꯇꯧꯔꯝꯗꯣꯏ ꯇꯥꯔꯒꯗꯤ ꯊꯥꯖꯒꯗꯧꯔꯤꯃꯤ, ꯑꯗꯣ ꯍꯥꯎ ꯑꯣꯟꯒꯗꯧꯔꯤꯃꯤ ꯈꯨꯗꯛꯇ꯫ ꯕꯒꯩꯔ ꯏꯃꯥꯟꯗ ꯆꯠꯀꯗꯧꯔꯤꯃꯤ, ꯖꯍꯟꯅꯝꯗꯅꯦꯕ ꯆꯠꯈꯤꯗꯧꯔꯤꯁꯤ꯫ ꯁꯤ ꯀꯤꯅꯤꯡꯉꯥꯏ ꯑꯣꯏꯕ ꯄꯣꯠꯁꯛꯅꯤ꯫ ꯃꯄꯥ ꯑꯣꯜꯂꯒ ꯂꯥꯛꯀꯗꯧꯔꯤꯃꯦꯕ ꯑꯃꯨꯛꯀ, "ꯑꯩꯗꯤ ꯍꯥꯎ ꯑꯣꯜꯂꯒ ꯁꯤꯔꯤꯃꯤ, ꯑꯩ ꯃꯤꯇꯩ ꯑꯣꯜꯂꯒ ꯁꯤꯔꯤꯃꯤ, ꯑꯩ ꯃꯨꯁꯔꯤꯛ ꯑꯣꯜꯂꯒ ꯁꯤꯔꯤꯃꯤ, ꯅꯪꯁꯨ ꯂꯥꯛꯑꯣ"꯫ ꯑꯗꯨꯕꯨ ꯑꯐꯕ ꯃꯤꯗꯨꯗꯤ, ꯗꯨꯅꯤꯌꯥꯗ ꯂꯩꯔꯤꯉꯩꯗ ꯅꯃꯥꯖꯨꯒꯤ ꯈꯌꯥꯜ ꯇꯧꯔꯤꯕ ꯑꯐꯕ ꯃꯤꯗꯨꯗꯤ ꯑꯜꯂꯥꯍ ꯇꯥꯂꯥꯅ ꯃꯂꯤꯀꯨꯜ ꯃꯧꯠꯀꯤ ꯃꯔꯥꯏꯕꯛꯁꯤꯗ ꯂꯥ ꯏꯂꯥꯍ ꯏꯜꯂꯜꯂꯥꯍꯁꯤ ꯁꯣꯜꯂꯒ, ꯏꯔꯒꯅꯦ ꯂꯥꯛꯍꯟꯒꯗꯧꯔꯤꯁꯦ, ꯑꯗꯨꯒ ꯎꯍꯟꯒꯗꯧꯔꯤꯃꯦ, ꯑꯗꯨꯒ ꯀꯂꯤꯃꯥ ꯁꯣꯜꯍꯜꯂꯤꯃꯦꯕ ꯑꯐꯕ ꯃꯤꯁꯤꯒꯤ꯫ ꯑꯗꯨꯅ ꯁꯤꯔꯝꯗꯥꯏꯁꯤꯗꯅꯦ ꯑꯩꯈꯣꯏ ꯀꯂꯤꯃꯥꯒꯤ ꯇꯜꯀꯤꯟ ꯇꯧꯕ꯫ ꯑꯗꯣ ꯁꯤꯔꯝꯗꯥꯏꯁꯤ ꯌꯧꯔꯛꯑꯦ, ꯃꯥꯁꯤ ꯁꯤꯔꯦ, ꯀꯐꯟ ꯗꯐꯟ ꯇꯧꯔꯦ꯫ ꯇꯧꯔꯕ ꯃꯇꯨꯡꯁꯤꯗ ꯑꯐꯕ ꯃꯤꯁꯤꯅꯗꯤ ꯍꯥꯏꯌꯦ, "ꯑꯩꯁꯤ ꯊꯨꯅ ꯄꯨꯕꯤꯌꯨ, ꯀꯩꯒꯨꯝꯕ ꯅꯈꯣꯏꯅ ꯑꯩꯅ ꯄꯨꯔꯕ ꯆꯠꯂꯕ ꯃꯇꯨꯡꯁꯤꯗ ꯑꯩꯅ ꯑꯐꯕꯒꯤ ꯃꯥꯏꯀꯩꯗ ꯆꯠꯂꯤꯁꯦ ꯑꯩꯉꯣꯟꯗ ꯀꯔꯤ ꯀꯔꯤ ꯐꯪꯒꯗꯧꯔꯤꯃꯣ ꯍꯥꯏꯕꯁꯤ ꯅꯣꯏꯅ ꯈꯪꯉꯝꯃꯕ ꯑꯗꯨ ꯑꯣꯏ ꯇꯥꯔꯒꯗꯤ ꯊꯝꯃꯣꯏꯁꯤꯅꯤ, ꯊꯨꯅ ꯌꯥꯡꯅ ꯄꯨꯒꯅꯤ꯫" ꯑꯗꯨꯗꯤ ꯃꯁꯥꯅ ꯇꯥꯕꯅꯤ꯫ ꯑꯐꯕ ꯃꯤ, ꯑꯐꯕ ꯃꯥꯏꯀꯩꯔꯣꯝꯗ ꯆꯠꯀꯅꯤ, ꯑꯗꯩ ꯃꯥꯅ ꯐꯪꯒꯗꯧꯔꯤꯁꯦ ꯑꯆꯧ ꯑꯆꯧꯕ ꯑꯜꯂꯥꯍꯒꯤ ꯑꯐ ꯑꯐꯕ ꯅꯤꯌꯥꯃꯠꯅꯤ ꯍꯥꯏꯔꯒꯗꯤ, ꯃꯥ ꯁꯨꯡꯁꯣꯏ ꯁꯣꯏꯗꯅꯃꯛꯀꯤ ꯃꯥꯒꯤ ꯏꯃꯨꯡ ꯃꯅꯨꯡꯗꯨꯁꯨ ꯊꯨꯅ ꯌꯥꯡꯅ ꯄꯨꯕꯤꯒꯅꯦꯕ꯫ ꯐꯠꯇꯕ ꯃꯤ ꯑꯣꯏꯔꯒꯗꯤ ꯑꯩꯁꯦ ꯀꯗꯥꯏꯗꯅꯣ ꯅꯣꯏ ꯊꯨꯅ ꯄꯨꯒꯦꯅ ꯈꯜꯂꯤꯕꯁꯦ ꯄꯨꯕꯤꯒꯅꯨ ꯍꯥꯏꯌꯦ꯫ ꯀꯔꯤꯒꯨꯝꯕ ꯑꯩꯅ ꯆꯠꯀꯗꯧꯔꯤꯕ ꯃꯥꯏꯀꯩꯁꯤꯗ ꯑꯩꯉꯣꯟꯗ ꯊꯦꯡꯅꯒꯗꯧꯔꯤꯕ ꯑꯖꯥꯕꯦ ꯏꯂꯥꯍꯤ ꯐꯠꯇꯕ ꯃꯌꯥꯝꯁꯤꯡꯁꯤ ꯅꯣꯏ ꯈꯪꯉꯝꯃꯕ ꯑꯗꯨ ꯑꯣꯏ ꯇꯥꯔꯒꯗꯤ ꯅꯈꯣꯏ ꯀꯩꯗꯧꯅꯨꯡꯗ ꯊꯨꯅ ꯇꯧꯔꯣꯏ ꯁꯤꯅꯦꯕ ꯍꯥꯏꯔꯤꯁꯦ꯫ ꯑꯗꯨꯒꯤ ꯃꯇꯨꯡ ꯑꯗꯨꯗ ꯃꯥꯁꯤ ꯄꯨꯔ ꯂꯥꯛꯑꯦ꯫ ꯀꯐꯟ ꯗꯐꯟ ꯇꯧꯔꯝꯃ ꯃꯇꯨꯡꯁꯤꯗ ꯃꯃꯤꯠ ꯑꯃꯨꯕ ꯑꯃꯁꯨꯡ ꯑꯁꯪꯕ ꯆꯦꯟꯕ ꯐꯔꯤꯁꯇꯥ ꯑꯅꯤ ꯂꯥꯛꯀꯅꯤ꯫ ꯑꯗꯨꯒꯤ ꯃꯇꯨꯡ ꯑꯗꯨꯗꯅꯦꯕ ꯍꯥꯏꯔꯤꯁꯤ, ꯃꯀꯣꯝꯗ ꯂꯥꯛꯀꯦꯅ ꯇꯧꯒꯅꯤ꯫ ꯃꯨꯟꯀꯤꯔ ꯅꯀꯤꯔ ꯑꯣꯏꯔꯝꯃꯅꯤꯀꯣ꯫ ꯃꯀꯣꯝꯗ ꯆꯪꯉꯛꯀꯦ ꯇꯧꯕ ꯃꯇꯝꯁꯤꯗ ꯅꯃꯥꯖꯁꯤꯅ ꯊꯤꯡꯒꯅꯤ꯫ ꯑꯍꯤꯡ ꯆꯨꯞꯄ ꯑꯩꯅ ꯇꯨꯝꯍꯟꯈ꯭ꯔꯤꯗꯨ ꯁꯤꯒꯤ ꯇꯥꯟꯖꯥꯁꯤ ꯌꯧꯔꯛꯇꯅꯉꯥꯏꯒꯤꯅꯤ꯫ ꯅꯃꯥꯖꯁꯤꯅ ꯊꯤꯡꯒꯗꯧꯔꯤꯃꯦꯕ꯫ ꯑꯖꯥꯕ ꯁꯋꯥꯜ ꯖꯋꯥꯕ ꯇꯧꯕ ꯆꯪꯉꯛꯄ ꯃꯇꯝꯁꯤꯗ, ꯑꯖꯥꯕꯦ ꯏꯂꯥꯍꯤꯁꯤ ꯄꯤꯒꯦ ꯆꯪꯉꯛꯄ ꯃꯇꯝꯁꯤꯗ ꯅꯃꯥꯖꯁꯤꯅ ꯊꯤꯡꯒꯅꯤ꯫ ꯁꯤꯒꯤ ꯇꯥꯟꯖꯥꯁꯤꯒꯤꯗꯃꯛꯇꯅꯤ ꯃꯥꯕꯨ ꯑꯍꯤꯡ ꯆꯨꯞꯄ ꯑꯩꯅ ꯇꯨꯝꯍꯟꯗ꯭ꯔꯤꯕꯁꯤ, ꯑꯍꯤꯡ ꯆꯨꯞꯄ ꯑꯩꯒꯤꯗꯃꯛꯇ ꯇꯨꯝꯈꯤꯗ꯭ꯔꯤꯁꯦ꯫ ꯑꯗꯨꯅ ꯅꯪ ꯁꯣꯒꯤ ꯃꯥꯏꯀꯩꯔꯣꯝꯗ ꯆꯪꯉꯛꯄ ꯌꯥꯔꯣꯏ ꯁꯤꯅꯤ꯫ ꯃꯈꯣꯡꯂꯣꯝꯗꯩ ꯆꯪꯉꯛꯀꯦ ꯇꯧꯕ ꯃꯇꯝꯗ ꯃꯃꯥ ꯃꯄꯥꯒꯤ ꯃꯥꯅ ꯁꯦꯕꯥ ꯐꯖꯅ ꯇꯧꯈꯤꯕ, ꯁꯤꯒꯤ ꯁꯦꯕꯥ ꯁꯤꯒꯤ ꯇꯧꯕ ꯃꯇꯝꯗꯁꯨ ꯑꯋꯥꯕ ꯀꯌꯥ ꯊꯦꯡꯅꯔꯛꯈꯤꯕꯅꯤ꯫ ꯁꯤꯒꯤ ꯇꯥꯟꯖꯥꯁꯤꯒꯤꯗꯃꯛꯇꯅꯤ ꯅꯪ ꯁꯤꯒꯤ ꯃꯥꯏꯀꯩꯔꯣꯝꯗ ꯀꯩꯗꯧꯅꯨꯡꯗ ꯆꯪꯉꯛꯄ ꯉꯝꯃꯣꯏ, ꯆꯪꯍꯜꯂꯣꯏ ꯍꯥꯏꯕꯗꯨꯅꯦꯕ꯫ ꯑꯗꯩ ꯌꯦꯠꯂꯣꯝꯒꯤ ꯃꯥꯏꯀꯩꯔꯣꯝꯗ ꯆꯪꯉꯛꯈꯤ ꯃꯇꯝꯗ ꯃꯥꯅ ꯇꯧꯈꯤꯕ ꯁꯗꯀꯥ ꯂꯤꯂꯥꯗꯣ ꯑꯗꯨꯗꯨꯅ ꯊꯤꯡꯒꯅꯤ꯫ ꯑꯗꯨꯏꯗꯨꯒ ꯑꯣꯏꯔꯣꯝꯒꯤ ꯃꯥꯏꯀꯩꯗꯤ ꯆꯪꯉꯛꯄ ꯃꯇꯝꯗꯗꯤ ꯔꯣꯖꯥꯁꯤꯅ ꯊꯤꯡꯒꯅꯤ꯫ ꯁꯤ ꯑꯩꯒꯤ ꯃꯥꯏꯀꯩꯔꯣꯝꯗꯩ ꯅꯪ ꯀꯩꯗꯧꯅꯨꯡꯗ ꯆꯪꯉꯛꯄ ꯉꯝꯃꯣꯏ꯫ ꯃꯥꯁꯤꯕꯨ ꯑꯩꯅ ꯑꯔꯥꯝ ꯈꯧꯔꯥꯡꯕ ꯀꯌꯥ ꯈꯥꯡꯍꯟꯈ꯭ꯔꯤꯕꯁꯦ ꯁꯤꯒꯤꯁꯤꯗꯒꯤ ꯍꯤꯡꯅꯉꯥꯏꯒꯤꯗꯃꯛꯇꯅꯤ ꯁꯤꯅꯦ꯫ ꯑꯗꯨꯒꯤ ꯃꯇꯨꯡ ꯑꯗꯨꯗ ꯃꯥꯁꯤ ꯁꯨꯃꯥꯏꯅ ꯍꯥꯏꯔꯛꯀꯅꯤ, ꯀꯔꯤꯅ? ꯃꯥꯁꯤ ꯍꯥꯏꯔꯛꯄ ꯅꯠꯇꯦ, ꯐꯖꯅ ꯅꯤꯡꯊꯤ ꯅꯨꯡꯉꯥꯏꯅ ꯃꯥꯁꯤꯕꯨ ꯍꯧꯗꯣꯛꯀꯅꯤ꯫ ꯇꯨꯝꯕꯗꯒꯤ ꯐꯖꯅ ꯍꯧꯗꯣꯛꯄ ꯑꯗꯨꯃꯥꯏꯅ ꯍꯧꯗꯣꯛꯀꯅꯤ꯫ ꯑꯗꯨꯒꯤ ꯃꯇꯨꯡ ꯑꯗꯨꯗ ꯃꯉꯣꯟꯗ ꯁꯤꯒꯤ ꯄꯥꯎꯈꯨꯝ ꯋꯥꯍꯪꯁꯤ ꯈꯛꯇ ꯍꯪꯒꯅꯤ꯫ ꯅꯪ ꯁꯤꯒꯤ ꯖꯥꯠꯁꯤꯒꯤ ꯃꯇꯥꯡꯗ ꯀꯔꯤ ꯋꯥꯈꯜꯅꯣ? ꯁꯤꯗ ꯍꯥꯏꯔꯤꯁꯤ ꯑꯩꯈꯣꯏꯒꯤ ꯍꯗꯤꯁ ꯑꯃꯗ ꯂꯥꯛꯑꯦꯕ, ꯁꯤꯒꯤ ꯅꯕꯤꯁꯦ, ꯁꯤꯒꯤ ꯃꯇꯥꯡꯗ ꯅꯪ ꯀꯔꯤ ꯈꯟꯕꯒꯦ ꯍꯥꯏꯕꯗꯨꯅꯦꯕ꯫ ꯁꯤꯗ ꯍꯥꯏꯔꯤꯁꯦ ꯍꯗꯤꯁꯇꯨꯒꯤ ꯃꯐꯝꯗꯅꯦ, ꯀꯕꯔꯅꯤꯗꯅ, ꯀꯕꯔ ꯃꯅꯨꯡꯁꯤꯗ ꯉꯁꯥꯏꯒꯤ ꯅꯕꯤꯁꯨ ꯀꯕꯔꯒꯤ ꯃꯅꯨꯡꯗꯅꯤ ꯂꯩꯔꯤꯕꯁꯤ, ꯄꯔꯗꯥꯁꯤ ꯄꯨꯂꯞꯅ ꯍꯥꯡꯗꯣꯛꯀꯅꯤ, ꯑꯗꯨꯏꯗꯨꯒ ꯎꯍꯟꯒꯅꯤ꯫ ꯁꯤꯒꯤ ꯖꯥꯠꯁꯤꯒꯤ ꯃꯇꯥꯡꯗ ꯀꯔꯤ ꯍꯥꯏꯒꯅꯤ? ꯁꯤꯗꯤ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝ ꯃꯨꯍꯝꯃꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗꯨꯅꯤ ꯈꯨꯝꯃꯛꯀꯅꯤ꯫ ꯑꯗꯨꯒ ꯁꯨꯃꯥꯏꯅꯁꯨ ꯈꯨꯝꯃꯛꯀꯅꯤ, ꯍꯗꯤꯁ ꯑꯃꯗꯅ ꯁꯤꯗꯅ ꯍꯥꯏꯔꯤꯁꯤ ꯁꯨꯃꯥꯏꯅ ꯈꯨꯝꯃꯛꯀꯅꯤ, "ꯑꯩ ꯁꯥꯈꯤ ꯄꯤꯖꯔꯤ ꯃꯗꯨꯗꯤ ꯃꯁꯤ ꯑꯜꯂꯥꯍ ꯇꯥꯂꯥꯒꯤ ꯔꯁꯨꯜ ꯁꯜꯂꯜꯂꯥꯍꯨ ꯑꯂꯩꯍꯤ ꯋꯁꯜꯂꯝꯅꯤ꯫" ꯑꯗꯨꯒꯤ ꯈꯨꯝꯕ ꯃꯇꯝꯁꯤꯗ ꯐꯔꯤꯁꯇ ꯑꯅꯤꯁꯤꯅ ꯍꯥꯏꯔꯛꯀꯅꯤ, "ꯅꯪꯅ ꯍꯤꯡꯅ ꯂꯩꯔꯤꯉꯩꯗꯁꯨ ꯃꯣꯃꯤꯟ ꯑꯣꯏꯅ ꯍꯤꯡꯕ, ꯑꯗꯨꯒ ꯑꯃꯁꯨꯡ ꯃꯣꯠ ꯂꯥꯛꯑꯕ ꯃꯇꯨꯡꯗꯁꯨ ꯏꯃꯥꯟꯒꯤ ꯍꯥꯂꯠꯇ ꯅꯍꯥꯛꯄꯨ ꯄꯨꯕꯤꯔꯛꯄ꯫ ꯑꯗꯨ ꯑꯣꯏꯇꯥꯔꯒꯗꯤ ꯃꯍꯥꯛꯀꯤ ꯀꯕꯔ ꯑꯁꯤꯕꯨ ꯂꯧꯊꯣꯛꯈ꯭ꯔꯣ, ꯆꯥꯎꯊꯣꯛꯈ꯭ꯔꯣ, ꯄꯥꯛꯊꯣꯛꯈ꯭ꯔꯣꯅ ꯍꯨꯀꯨꯝ ꯇꯧꯒꯅꯤ꯫ ꯅꯤꯒꯥ, ꯍꯠꯇꯦ ꯅꯖꯔ, ꯍꯠꯇꯦ ꯅꯤꯒꯥ, ꯍꯠꯇꯦ ꯅꯤꯒꯥ ꯍꯥꯏꯔꯤꯁꯤ ꯃꯤꯠꯁꯤꯅ ꯎꯔꯤ ꯐꯥꯎꯁꯤ ꯑꯁꯃꯥꯟꯁꯤ, ꯁꯤ ꯎꯔꯤꯑꯕ꯫ ꯑꯗꯨ ꯎꯔꯤꯁꯤꯒꯤ ꯃꯊꯛ ꯃꯊꯛ ꯐꯥꯎꯕꯅꯦ, ꯃꯤꯠꯁꯤꯅ ꯍꯦꯛ ꯎꯔꯤ ꯐꯥꯎꯕ ꯃꯥꯒꯤꯗꯃꯛꯇ ꯄꯥꯛꯊꯣꯛꯍꯟꯈ꯭ꯔꯒꯅꯤ, ꯆꯥꯎꯊꯣꯛꯍꯟꯈ꯭ꯔꯒꯅꯤ꯫ ꯑꯗꯨꯒ ꯑꯜꯂꯥꯍ ꯇꯥꯂꯥꯒꯤ ꯅꯤꯌꯥꯃꯠ ꯃꯌꯥꯝꯁꯤꯡ, ꯏꯀ꯭ꯔꯥꯃꯥꯠ ꯃꯌꯥꯝꯁꯤꯡ, ꯖꯣ ꯑꯜꯂꯥꯍꯅ ꯄꯥꯝꯕꯁꯤꯡꯗꯨ ꯃꯥꯒꯤꯗꯃꯛꯇ ꯑꯥꯝ ꯇꯧꯒꯗꯧꯔꯤꯃꯦ, ꯂꯣꯏꯅ ꯄꯩꯈ꯭ꯔꯅꯤ, ꯄꯩꯍꯟꯈ꯭ꯔꯅꯤ꯫ ꯑꯗꯨꯅ ꯁꯤꯗꯁꯨ ꯗꯨꯋꯥ ꯄꯤꯔꯤ, ꯑꯜꯂꯥꯍ ꯇꯥꯂꯥꯅ ꯑꯩꯈꯣꯏ ꯄꯨꯝꯅꯃꯛꯄꯨ ꯑꯁꯤꯒꯨꯝꯂꯕ ꯀꯕꯔꯒꯤ ꯑꯖꯥꯕ ꯀꯌꯥꯁꯤꯡꯁꯤꯗꯒꯤ ꯍꯦꯐꯥꯖꯠ ꯇꯧꯕꯤꯔꯒ ꯑꯐꯕ ꯍꯥꯏꯕꯗꯨ ꯑꯗꯨꯒꯤ ꯇꯧꯐꯤꯛ ꯄꯤꯅꯕꯤꯕ ꯑꯃꯁꯨꯡ ꯐꯠꯇꯕ ꯊꯕꯛ ꯀꯌꯥ, ꯐꯠꯇꯕ ꯋꯥꯈꯜꯂꯣꯟ ꯀꯌꯥꯗꯒꯤꯁꯨ ꯑꯜꯂꯥꯍ ꯇꯥꯂꯥꯅ ꯍꯤꯐꯥꯖꯠ ꯇꯧꯕꯤꯕ ꯑꯃꯁꯨꯡ और अज़ाब-ए-क़ब्र से अपनी पनाह में रखे, ꯑꯜꯂꯥꯍ ꯇꯥꯂꯥꯅ ꯑꯩꯈꯣꯏ ꯄꯨꯝꯅꯃꯛꯄꯨ ꯑꯖꯥꯕꯦ-ꯀꯕꯔꯗꯒꯤꯁꯨ ꯄꯅꯥ ꯇꯧꯕꯤꯕ ꯑꯣꯏꯁꯅꯨ, ꯍꯤꯡꯍꯟꯕꯤꯕ ꯑꯣꯏꯁꯅꯨ ꯍꯥꯏꯕꯗꯨꯅꯤ꯫ ꯁꯤꯒꯤ ꯃꯇꯨꯡ ꯑꯗꯨꯗꯗꯤ ꯑꯃꯥꯂꯦ ꯁꯥꯂꯤꯍꯥꯒꯤ ꯖꯔꯤꯌꯥꯗꯒꯤ ꯀꯕꯔꯒꯤ ꯑꯖꯥꯕꯇꯒꯤ ꯍꯤꯐꯥꯖꯠ ꯇꯧꯕꯤꯕ ꯍꯥꯏꯕꯗꯨꯅꯤ꯫ ꯑꯐꯕ ꯑꯃꯜꯁꯤꯡꯗꯨ ꯑꯗꯨꯒꯤ ꯖꯔꯤꯌꯥꯗꯒꯤ ꯑꯜꯂꯥꯍ ꯇꯥꯂꯥꯅ ꯑꯩꯈꯣꯏ ꯄꯨꯝꯅꯃꯛꯄꯨ ꯑꯜꯂꯥꯍꯅ ꯇꯥꯈ꯭ꯔꯤꯕ ꯈꯔꯁꯤꯗ ꯑꯃꯜ ꯇꯧꯕꯒꯤ ꯇꯧꯐꯤꯛꯁꯨ ꯄꯤꯅꯕꯤꯕ ꯑꯣꯏꯁꯅꯨ, ꯀꯕꯔꯒꯤ ꯑꯖꯥꯕ ꯀꯌꯥꯗꯒꯤꯁꯨ ꯍꯤꯐꯥꯖꯠ ꯇꯧꯕꯤꯕ ꯑꯣꯏꯁꯅꯨ꯫